ꯃꯅꯤꯄꯨꯔ ꯄꯦꯛꯁ ꯐꯦꯗꯔꯦꯁꯟꯅ ꯁꯤꯟꯗꯨꯅ ꯖꯤꯅꯥ ꯄꯣꯠꯁꯪꯕꯝꯕꯨ ꯑꯣꯛꯄꯒꯤ ꯊꯧꯔꯝ ꯑꯃ GM ꯍꯣꯜꯗ ꯄꯥꯡꯊꯣꯛꯈ꯭ꯔꯦ꯫ ꯏꯟꯗꯤꯌꯥꯒꯤ ꯑꯣꯏꯅ ꯅꯦꯁꯅꯦꯜ ꯀꯣꯑꯣꯄꯔꯦꯇꯤꯚ ꯌꯨꯅꯤꯚꯔꯁꯤꯇꯤꯒꯤ ꯃꯦꯝꯕꯔ ꯃꯔꯤ ꯈꯟꯕꯗ ꯃꯍꯥꯛꯁꯨ ꯌꯥꯎꯔꯛꯄꯅ ꯃꯍꯥꯛꯄꯨ ꯄꯨꯛꯅꯤꯡ ꯊꯧꯒꯠꯄ ꯑꯣꯏꯅ ꯊꯧꯔꯝ ꯑꯗꯨ ꯄꯥꯡꯊꯣꯛꯄꯅꯤ꯫ ꯊꯧꯔꯝ ꯑꯗꯨꯗ ꯒꯚꯔꯟꯃꯦꯟꯠ ꯑꯣꯐ ꯃꯅꯤꯄꯨꯔꯒꯤ ꯀꯣꯑꯣꯄꯔꯦꯇꯤꯚ ꯁꯣꯁꯥꯏꯇꯤꯒꯤ ꯔꯦꯖꯤꯁꯇ꯭ꯔꯥꯔ ꯋꯥꯏꯈꯣꯝ ꯏꯕꯣꯍꯜ ꯁꯤꯡ, MPFꯀꯤ ꯄ꯭ꯔꯦꯁꯤꯗꯦꯟꯠ ꯑꯣ ꯔꯥꯖꯀꯨꯃꯥꯔ ꯁꯤꯡ, T ꯐꯨꯂꯦꯟ ꯃꯤꯇꯩ, Director of Fisheries, Government of Manipur, Dr. Sinam Peter Salam, Director of Agriculture, K Devadatta Sharma, Director of Horticulture and Soil Conservation, Dr. RK Khogendrajit Singh, Director of Veterinary and Animal Husbandry Service, Longjam Tompisak Singh, President, Manipur State Cooperative Union, Pangambam Ranjit Singh, President, Manipur State Cooperative Bank Limited, Mr. Khoichang Rangamlian Aimol, Director, Institute Yumnam Subhash Chandra Singh, Vice President, Manipur State Cooperative Bank Limitedꯅ ꯁꯔꯨꯛ ꯌꯥꯈꯤ꯫ ꯊꯧꯔꯝ ꯑꯗꯨꯗ MPFꯀꯤ ꯄꯕ꯭ꯂꯤꯁꯤꯇꯤ ꯁꯦꯀ꯭ꯔꯦꯇꯔꯤ ꯀꯣꯟꯊꯧꯖꯝ ꯃꯅꯤꯍꯥꯔꯅ ꯄꯥꯎꯃꯤꯁꯤꯡꯗ ꯐꯣꯡꯗꯣꯔꯛꯄꯗ, ꯁ꯭ꯇꯦꯠ ꯑꯃ ꯆꯥꯎꯈꯠꯅꯕ ꯍꯣꯠꯅꯕꯗ ꯀꯣꯑꯣꯄꯔꯦꯇꯤꯚ ꯁꯦꯛꯇꯔ ꯆꯥꯎꯈꯠꯇ꯭ꯔꯕꯗꯤ ꯑꯔꯦꯝꯕ ꯑꯣꯏꯒꯅꯤ꯫ ꯃꯔꯝ ꯑꯗꯨꯅ ꯂꯥꯏꯟ ꯗꯤꯄꯥꯔꯠꯃꯦꯟꯠ ꯈꯨꯗꯤꯡꯃꯛ ꯄꯨꯟꯅ ꯈꯨꯠꯁꯝꯅꯗꯨꯅ ꯆꯠꯃꯤꯟꯅꯕ ꯇꯉꯥꯏ ꯐꯗꯦ ꯍꯥꯏꯕ ꯋꯥꯐꯝ ꯊꯝꯈꯤ꯫ ꯁꯤꯡ ꯑꯁꯤꯃꯛ ꯑꯩꯈꯣꯏꯅ GM ꯍꯣꯜꯗ ꯄꯥꯡꯊꯣꯛꯆꯔꯤꯕ ꯔꯤꯁꯦꯞꯁꯟ ꯄ꯭ꯔꯣꯒ꯭ꯔꯥꯝ ꯑꯁꯤ ꯃꯅꯤꯄꯨꯔ ꯍꯥꯏꯕ ꯇꯥꯔꯦ, ꯑꯩꯈꯣꯏ ꯚꯥꯔꯠꯇ ꯁ꯭ꯇꯦꯠ ꯑꯃꯒꯤ ꯏꯀꯣꯅꯣꯃꯤꯁꯤ ꯃꯄꯨꯡ ꯐꯥꯅ ꯐꯒꯠꯍꯟꯒꯦ ꯍꯥꯏꯔꯒꯗꯤ ꯀꯣꯑꯣꯄꯔꯦꯇꯤꯚ ꯁꯦꯛꯇꯔ ꯑꯁꯦ ꯆꯥꯎꯈꯠꯇ꯭ꯔꯒꯗꯤ ꯁ꯭ꯇꯦꯠ ꯑꯃꯒꯤ ꯏꯀꯣꯅꯣꯃꯤꯁꯤ ꯐꯕ ꯉꯝꯃꯣꯏ꯫ ꯁ꯭ꯇꯦꯠ ꯑꯃꯒꯤ ꯆꯥꯎꯈꯠꯄꯒꯤ ꯊꯥꯛ ꯑꯁꯤ ꯀꯗꯥꯏꯗ ꯃꯤꯟ ꯇꯧꯏ ꯍꯥꯏꯔꯒꯗꯤ ꯀꯣꯑꯣꯄꯔꯦꯇꯤꯚ ꯁꯦꯛꯇꯔ ꯑꯁꯤ ꯆꯥꯎꯈꯠꯂꯒꯗꯤ ꯁ꯭ꯇꯦꯠ ꯑꯃꯒꯤ ꯆꯥꯎꯈꯠꯄꯒꯤ ꯊꯥꯛ ꯑꯁꯤ ꯌꯧꯔꯦ ꯍꯥꯏꯅ ꯂꯧꯅꯩ꯫ ꯁꯤꯒꯨꯝꯕ ꯇꯥꯟꯖꯥ ꯑꯁꯤꯗ ꯚꯥꯔꯠꯀꯤ ꯑꯣꯏꯅ ꯑꯍꯥꯟꯕ ꯌꯨꯅꯤꯚꯔꯁꯤꯇꯤ ꯑꯃ, ꯀꯣꯑꯣꯄꯔꯦꯇꯤꯚꯀꯤ ꯑꯣꯏꯕ ꯌꯨꯅꯤꯚꯔꯁꯤꯇꯤ ꯑꯃ ꯍꯥꯡꯗꯣꯔꯛꯄ ꯑꯁꯤꯗ ꯏꯟꯗꯤꯌꯥꯒꯤ ꯑꯣꯏꯅ ꯃꯤꯑꯣꯏ ꯃꯔꯤ ꯈꯜꯂꯛꯄꯗ ꯑꯩꯈꯣꯏꯒꯤ ꯖꯤꯅꯥ ꯄꯣꯠꯁꯪꯕꯝ ꯍꯥꯏꯔꯤꯕ ꯃꯦꯗꯥꯝ ꯑꯁꯤ ꯃꯤꯑꯣꯏ ꯃꯔꯤꯒꯤ ꯃꯅꯨꯡꯗ ꯑꯩꯈꯣꯏ ꯃꯅꯤꯄꯨꯔꯗꯒꯤ ꯃꯦꯗꯥꯝ ꯖꯤꯅꯥ ꯑꯁꯤ ꯈꯟꯕꯤꯔꯛꯏ꯫ ꯀꯣꯑꯣꯄꯔꯦꯇꯤꯚ ꯌꯨꯅꯤꯚꯔꯁꯤꯇꯤ ꯑꯃ ꯈꯜꯂꯛꯄ ꯑꯁꯤꯅ ꯀꯣꯑꯣꯄꯔꯦꯇꯤꯚ ꯁꯦꯛꯇꯔ ꯑꯁꯤꯗ ꯑꯆꯧꯕ ꯃꯤꯠꯌꯦꯡ ꯑꯃ ꯊꯝꯃꯛꯇꯨꯅ ꯍꯧꯖꯤꯛ ꯍꯧꯖꯤꯛ ꯆꯠꯂꯤꯕ ꯆꯍꯤ ꯑꯁꯤ ꯀꯣꯑꯣꯄꯔꯦꯇꯤꯚ 2025 ꯑꯁꯤ ꯑꯗꯨꯃꯥꯏꯅ ꯑꯩꯈꯣꯏ ꯐꯣꯂꯣ ꯇꯧꯔꯤꯕꯅꯦꯕ꯫ ꯑꯗꯨꯝ ꯑꯗꯨꯒꯤ ꯄꯥꯟꯗꯝꯗꯨꯗ ꯑꯩꯈꯣꯏ ꯀꯣꯑꯣꯄꯔꯦꯇꯤꯚ ꯁꯦꯛꯇꯔ ꯑꯁꯤ ꯆꯥꯎꯈꯠꯅꯕ ꯍꯣꯠꯅꯕꯗ ꯑꯩꯈꯣꯏꯒꯤ ꯂꯥꯏꯟ ꯗꯤꯄꯥꯔꯠꯃꯦꯟꯗ ꯂꯩꯖꯔꯤꯕ ꯃꯔꯨꯑꯣꯏꯕ ꯑꯩꯈꯣꯏꯒꯤ ꯔꯦꯖꯤꯁꯇ꯭ꯔꯥꯔ ꯑꯣꯐ ꯀꯣꯑꯣꯄꯔꯦꯇꯤꯚꯀꯤ, ꯑꯗꯒꯤ ꯐꯤꯁꯔꯤ ꯗꯤꯄꯥꯔꯠꯃꯦꯟ, ꯑꯦꯅꯤꯃꯦꯜ ꯍꯁꯕꯦꯟꯗꯔꯤ, ꯑꯗꯒꯤ ꯁꯣꯏꯜ ꯀꯟꯖꯥꯔꯚꯦꯁꯟ, ꯑꯗꯨꯒ ꯂꯩꯔꯤꯕ ꯑꯦꯒ꯭ꯔꯤꯀꯜꯆꯔ, ꯂꯩꯔꯤꯕ ꯁꯦꯔꯤꯀꯜꯆꯔ ꯍꯥꯏꯔꯤꯕ ꯗꯤꯄꯥꯔꯠꯃꯦꯟꯁꯤꯡ ꯑꯁꯤ ꯑꯩꯈꯣꯏꯒꯤꯗꯤ ꯂꯥꯏꯟ ꯗꯤꯄꯥꯔꯠꯃꯦꯟ ꯉꯥꯛꯇꯅꯤ꯫